ꯇꯞꯄꯤ ꯇꯞꯄꯤꯅ ꯃꯈꯥꯗ ꯆꯦꯟꯊꯔꯤꯁꯦ ꯌꯦꯡꯉꯨ꯫ ꯍꯣꯏ, ꯑꯣꯟꯊꯈꯤꯅꯤ, ꯁꯣꯝ ꯑꯣꯟꯊꯈꯤꯅꯤ꯫ ꯏꯃꯥ꯫ ꯍꯦꯂꯣ ꯑꯦꯕ꯭ꯔꯤꯋꯥꯟ, ꯉꯁꯤꯗꯤ ꯑꯩ ꯏꯟꯇꯔꯦꯁꯇꯤꯡ ꯚꯤꯗꯤꯑꯣ ꯑꯃ ꯄꯨꯔꯒ ꯂꯥꯛꯑꯦ꯫ ꯃꯤ ꯄꯨꯝꯅꯃꯛ ꯆꯥ ꯅꯠꯇ꯭ꯔꯒ ꯀꯣꯐꯤꯗꯤ ꯄꯥꯝꯅꯩꯀꯣ, ꯑꯗꯣ ꯑꯩꯗꯤ ꯑꯅꯤꯃꯛ ꯄꯥꯝꯃꯦꯕ꯫ ꯀꯣꯐꯤꯗꯅꯦ, ꯀꯣꯡꯒꯣꯟ ꯌꯥꯝ ꯀꯥꯕꯁꯦ, ꯈꯔ ꯐ꯭ꯔꯣꯗꯤ ꯑꯣꯏꯕꯁꯦ, ꯑꯗꯨꯁꯨ ꯌꯥꯝ ꯍꯥꯎꯕꯅꯦ꯫ ꯃꯔꯛ ꯑꯃꯗ ꯇ꯭ꯔꯦꯟ ꯑꯃ ꯂꯩꯈꯤꯕꯅꯦꯕ, ꯗꯥꯜꯒꯣꯅꯥ ꯀꯣꯐꯤ ꯀꯥꯏꯅ꯫ ꯑꯗꯨꯗꯣ ꯑꯩꯅꯅꯦ, ꯑꯩꯁꯨ ꯌꯥꯝ ꯇ꯭ꯔꯥꯏ ꯇꯧꯔꯦꯕꯀꯣ꯫ ꯆꯥꯃꯁꯅ ꯆꯤꯅꯤꯒ ꯀꯣꯐꯤꯒꯗꯣ ꯍꯥꯟꯅ ꯏꯁꯤꯡ ꯈꯤꯇꯪ ꯍꯥꯞꯄ ꯆꯥꯃꯁꯅ ꯃꯤꯂꯥꯏꯔ ꯈꯣꯠꯂꯥꯏꯔꯒ ꯑꯩꯁꯨ ꯇ꯭ꯔꯥꯏ ꯇꯧꯈ꯭ꯔꯦ꯫ ꯑꯗꯨꯗꯒꯤ ꯁꯨꯃꯥꯏꯅ ꯅꯩꯕꯗ ꯌꯥꯝ ꯋꯥꯕꯅꯦꯕ꯫ ꯑꯗꯩ ꯑꯃꯈꯛꯅ ꯀꯩꯅꯣ ꯑꯩꯅ ꯇ꯭ꯔꯥꯏ ꯇꯧꯕꯗꯣ, ꯄ꯭ꯂꯦꯠ ꯑꯃꯗꯀꯣ ꯆꯤꯅꯤꯒ ꯀꯣꯐꯤꯒ ꯊꯝꯃꯒ, ꯑꯗꯩ ꯆꯥꯂꯣꯟ ꯑꯩꯈꯣꯏ ꯆꯥꯆꯨꯝ ꯂꯩꯕꯗꯣ, ꯆꯥꯆꯨꯝꯗꯨꯅ ꯁꯨꯃꯥꯏꯅ ꯀꯟꯅ ꯅꯩꯔ ꯅꯩꯔ ꯅꯩꯔꯒ ꯇꯛꯑ ꯇꯛꯑꯒ ꯑꯗꯨꯗꯒꯤ ꯀꯣꯡꯒꯣꯟ ꯀꯥꯕꯅꯦꯕ꯫ ꯑꯗꯨꯗꯣ ꯁꯪꯒꯣꯝꯒ ꯃꯤꯛꯁ ꯇꯧꯔꯒ, ꯑꯗꯨꯗꯒꯤ ꯊꯛꯄꯗ ꯑꯩꯈꯣꯏꯒꯤ ꯁꯪꯒꯣꯝ ꯃꯊꯛꯇ ꯀꯣꯡꯒꯣꯟ ꯀꯥꯕ ꯐ꯭ꯔꯣꯗꯤ ꯐ꯭ꯔꯣꯗꯤ ꯑꯣꯏꯕꯗꯣ, ꯑꯗꯨꯃꯥꯏꯅꯁꯨ ꯃꯌꯥꯝ ꯇ꯭ꯔꯦꯟ ꯑꯣꯏꯈꯤꯕꯅꯤꯅꯀꯣ, ꯑꯩꯁꯨ ꯇ꯭ꯔꯥꯏ ꯇꯧꯈꯤꯑꯕ ꯑꯗꯨꯒꯨꯝꯕꯗꯣ꯫ ꯑꯗꯨꯗꯣ ꯍꯦꯟꯖꯟꯅ ꯁꯨꯝ ꯅꯣꯔꯃꯦꯜꯗꯒꯤꯗꯤ ꯑꯗꯨꯗꯨꯅ ꯈꯤꯇꯪ ꯀꯣꯡꯒꯣꯟ ꯀꯥꯏꯀꯣ, ꯕꯁ ꯑꯗꯨꯇꯅꯤ꯫ ꯕꯠ ꯍꯦꯟꯖꯟꯅ ꯀꯣꯡꯒꯣꯟ ꯌꯥꯝꯅ ꯀꯥꯕꯗꯣ ꯑꯗꯨꯃꯥꯏꯅ ꯑꯃꯨꯛ ꯑꯣꯏꯈꯤꯗꯦꯕ꯫ ꯑꯗꯣ ꯉꯁꯤꯁꯦ ꯑꯩꯅ ꯌꯨꯇ꯭ꯌꯨꯕ ꯑꯃ ꯚꯤꯗꯤꯑꯣ ꯑꯃ ꯐꯪꯅꯩꯌꯦꯕ꯫ ꯑꯗꯣ ꯑꯅꯧꯕ ꯃꯦꯊꯠꯅꯤꯀꯣ, ꯑꯗꯩ ꯌꯥꯝꯅꯁꯨ ꯂꯥꯏꯕ, ꯃꯈꯨꯠꯁꯨ ꯋꯥꯔꯣꯏ, ꯌꯥꯝꯅ ꯋꯥꯔꯣꯏꯗꯕ, ꯅꯩꯅ ꯈꯣꯠꯅ ꯂꯩꯔꯣꯏꯗꯕ꯫ ꯑꯗꯒꯤ ꯕ꯭ꯂꯦꯟꯗꯔꯁꯨ ꯌꯨꯁ ꯇꯧꯗꯣꯏ ꯅꯠꯇꯦ, ꯃꯣꯏꯒꯤ ꯑꯩꯈꯣꯏꯒꯤ ꯀꯣꯡꯒꯣꯟ ꯊꯣꯛꯅꯕꯒꯤ ꯐ꯭ꯔꯣꯗꯔ ꯃꯦꯁꯤꯟ ꯂꯥꯛꯄꯅꯦꯕ, ꯑꯗꯨꯁꯨ ꯌꯨꯁ ꯇꯧꯗꯣꯏ ꯅꯠꯇꯦꯀꯣ꯫ ꯑꯩ ꯌꯦꯡꯍꯜꯂꯛꯀꯦ ꯀꯃꯥꯏꯅ ꯇꯧꯗꯣꯏꯅꯣ ꯍꯥꯏꯅ꯫ ꯑꯩꯅ ꯐ꯭ꯔꯣꯗꯤ ꯀꯣꯐꯤ ꯁꯦꯝꯅꯕꯒꯤ ꯌꯨꯁ ꯇꯧꯗꯣꯔꯤ ꯄꯣꯠꯁꯦ ꯌꯥꯝ ꯑꯇꯥꯡꯕꯅꯦꯕ, ꯌꯦꯡꯍꯜꯂꯛꯀꯦꯀꯣ꯫ ꯁꯦ ꯑꯩꯈꯣꯏꯒꯤ ꯑꯙꯥ ꯂꯤꯇꯔ ꯆꯟꯕ ꯕꯣꯇꯜꯗꯨꯅꯤ꯫ ꯑꯁꯤꯒꯩꯁꯨ ꯍꯦꯟꯅ ꯄꯤꯛꯄ ꯂꯩꯔꯁꯨ ꯀꯥꯏꯗꯦꯀꯣ꯫ ꯕꯣꯇꯜ ꯑꯃ ꯃꯊꯧ ꯇꯥꯏ꯫ ꯑꯗꯨꯒ ꯑꯁ꯭ꯋꯥꯏꯁꯦ ꯂꯥꯏꯇꯤꯡꯁꯦ ꯍꯥꯏꯗꯤ ꯃꯌꯥꯏꯗ ꯂꯩꯔꯦꯕ ꯃꯊꯛꯇ, ꯑꯗꯨꯗꯨꯅ ꯈꯤꯇꯪ ꯃꯝꯗꯩ ꯇꯧꯔ ꯅꯨꯡꯉꯥꯏꯇ꯭ꯔꯦꯀꯣ꯫ ꯑꯗꯨꯏꯁꯨ ꯁꯨꯝ ꯎꯕꯗꯤ ꯐꯪꯉꯤꯅꯀꯣ, ꯁꯨꯝ ꯌꯦꯡꯍꯜꯂꯛꯀꯦ ꯁꯤꯒ꯫ ꯑꯩꯈꯣꯏꯅ ꯃꯊꯧ ꯇꯥꯗꯣꯏꯁꯦ ꯕꯣꯇꯜ ꯑꯃꯈꯛ, ꯑꯗꯨꯒ ꯆꯤꯅꯤ ꯍꯥꯞꯄꯅꯤꯀꯣ꯫ ꯑꯩ ꯆꯥꯃꯁ, ꯑꯄꯤꯛꯄ ꯆꯥꯃꯁꯅꯦꯕ, ꯑꯗꯨꯅ ꯈꯔ ꯌꯥꯝ ꯍꯥꯞꯄꯒꯦ꯫ ꯑꯗꯨ ꯂꯣꯏꯔꯒ ꯃꯊꯧ ꯇꯥꯔꯤꯁꯦ ꯀꯣꯐꯤ, ꯗꯦꯁꯥ ꯀꯣꯐꯤ꯫ ꯀꯣꯐꯤ ꯕ꯭ꯔꯦꯟꯗꯤ ꯃꯌꯥꯝ ꯂꯩꯀꯣ, ꯑꯗꯨ ꯗꯦꯁꯥ ꯑꯄꯥꯝꯕ ꯑꯃ ꯌꯨꯁ ꯇꯧꯔꯣ꯫ ꯀꯣꯐꯤꯁꯦ ꯑꯁꯤꯒꯨꯝꯕ ꯆꯥꯃꯁꯁꯦ, ꯆꯥꯃꯁ ꯑꯃ ꯄꯤꯛ ꯊꯟꯅ ꯍꯥꯞꯄꯒꯦ꯫ ꯑꯩꯈꯣꯏ ꯆꯨꯝꯅ ꯁꯨꯝ ꯂꯣꯜꯂꯗꯤꯀꯣ, ꯑꯁꯤꯒꯤ ꯈꯥꯏꯕꯣꯛꯇꯒꯤ ꯍꯦꯟꯅ ꯂꯤꯛꯅ ꯆꯪꯉꯤꯀꯣ ꯀꯞ ꯑꯃꯗ꯫ ꯍꯥꯏꯗꯤ ꯀꯣꯐꯤꯗꯤ ꯈꯤꯇꯪꯇꯅ ꯎꯏꯅꯀꯣ꯫ ꯃꯅꯨꯡ ꯆꯪꯈ꯭ꯔꯦ꯫ ꯑꯁꯤꯒ ꯍꯧꯖꯤꯛ ꯃꯊꯧ ꯇꯥꯔꯤꯁꯦ ꯏꯁꯤꯡ ꯈꯤꯇꯪ꯫ ꯌꯥꯔꯅꯤ꯫ ꯌꯥꯝꯊꯣꯛꯈ꯭ꯔꯕ ꯈꯪꯗꯦ ꯏꯁꯤꯡꯁꯦ꯫ ꯌꯦꯡꯁꯤ ꯇꯧꯔꯒ꯫ ꯃꯆꯨ ꯑꯣꯜꯂꯤꯅꯦ꯫ ꯑꯩ ꯑꯁꯤꯁꯦ, by the way, first tryꯅꯤꯀꯣ ꯉꯁꯤꯒꯤꯁꯦ꯫ ꯑꯩꯅ ꯍꯥꯟꯅ ꯇꯧꯈꯤꯗꯣ ꯑꯩꯈꯣꯏ ꯆꯥꯆꯨꯝꯅ ꯁꯨꯃꯥꯏꯅ ꯁꯨꯃꯥꯏꯅ ꯄ꯭ꯂꯦꯠꯇ ꯇꯛꯅ ꯇ꯭ꯔꯥꯏ ꯇꯧꯈꯤ꯫ ꯑꯗꯨꯗꯒꯤ ꯇꯦꯡꯀꯣꯠꯇ ꯑꯩꯈꯣꯏ ꯅꯣꯔꯃꯦꯜ ꯒ꯭ꯂꯥꯁꯇ, ꯑꯁꯤ ꯑꯩ ꯏꯅꯥꯎꯅꯨꯄꯤꯅꯁꯨ ꯇꯧꯔꯒ ꯊꯛꯈꯤꯕꯀꯣ꯫ ꯑꯗꯨꯗꯣ ꯀꯨꯏꯅꯅꯦꯕ ꯃꯊꯧ ꯇꯥꯏ, ꯌꯥꯝ ꯋꯥꯏꯑꯦꯕ꯫ ꯁꯤꯗꯤ ꯑꯗꯨꯝ ꯅꯤꯛꯇꯣꯏꯅꯤꯅꯀꯣ, ꯃꯈꯨꯠ ꯑꯃꯅ ꯋꯥꯔꯒ ꯃꯈꯨꯠ ꯑꯃꯅ ꯑꯃꯨꯛ ꯅꯤꯛꯄ ꯑꯗꯨꯝ ꯌꯥꯏ꯫ ꯁꯤꯁꯨ ꯈꯨꯠꯇꯤ ꯋꯥꯁꯜꯂꯛꯏꯍꯦ꯫ ꯁꯤꯒꯤ ꯐꯕ ꯍꯥꯏꯕꯨ ꯃꯈꯨꯠ ꯑꯣꯏꯔꯣꯟꯒꯤꯁꯤꯅ ꯅꯤꯛꯄ ꯌꯥꯏ꯫ ꯑꯗꯣ ꯁꯨꯃꯥꯏꯅ ꯅꯩꯕꯗꯨꯗꯤ ꯃꯈꯨꯠ ꯑꯣꯏꯅ ꯅꯩꯕꯁꯦ ꯍꯩꯅꯗꯦꯕ꯫ ꯃꯆꯨꯁꯦ ꯑꯩꯈꯣꯏꯒꯤ ꯍꯥꯔꯝꯕꯗꯒꯤ ꯈꯤꯇꯪ ꯈꯤꯇꯪ ꯋꯥꯎꯔꯛꯏꯁꯦ ꯌꯦꯡꯉꯨ꯫ ꯁꯦ ꯋꯥꯎꯔꯤꯉꯩꯒꯤ ꯀꯣꯡꯒꯣꯟꯁꯦ ꯃꯌꯥꯝ ꯊꯣꯛꯇꯣꯏꯅꯦꯕ꯫ ꯍꯥꯡꯗꯣꯛ ꯌꯦꯡꯒꯦ ꯀꯃꯥꯏꯅ ꯇꯧꯒꯦꯅ꯫ ꯀꯣꯡꯒꯣꯟ ꯐꯖ ꯀꯥꯔꯦ꯫ ꯉꯥꯏꯍꯥꯛꯀ ꯇꯧꯈꯤꯒꯦ꯫ ꯑꯦꯛꯁꯔꯁꯥꯏꯁꯅꯤ꯫ ꯑꯩ ꯁꯣꯔꯒ ꯈꯤꯇꯪ ꯁꯣꯔ ꯃꯄꯤ ꯍꯣꯟꯗꯦ ꯇꯧꯋꯤ꯫ ꯃꯌꯥꯡ ꯀꯪꯅꯤꯡꯕ ꯂꯩꯔꯁꯨ ꯁꯤ ꯇꯧꯔꯗꯤ ꯌꯥꯔꯦ꯫ ꯑꯩꯗꯤ ꯑꯉꯥꯡ ꯄꯣꯛ ꯂꯣꯏꯕꯗꯒꯤ ꯃꯌꯥꯡ ꯀꯪꯅꯕꯒꯤ ꯃꯌꯥꯝ ꯍꯣꯠꯅꯈꯤꯑꯕ꯫ ꯑꯗꯣ ꯑꯩ ꯁꯤꯈꯩꯗꯤ ꯑꯇꯩ ꯀꯪꯉꯨ ꯍꯥꯏꯕ ꯌꯥꯗ꯭ꯔꯦ꯫ ꯑꯦꯛꯆꯨꯋꯦꯂꯤꯗꯤ ꯑꯩ ꯍꯧꯖꯤꯛ ꯑꯦꯛꯁꯔꯁꯥꯏꯁꯁꯨ ꯇꯧꯗ꯭ꯔꯦ ꯇꯟꯅ꯫ ꯃꯔꯛꯇ ꯈꯔ ꯖꯣꯁ ꯂꯩꯅ ꯈꯔ ꯇꯧꯔꯨꯔꯦꯕ꯫ ꯑꯗꯨꯒ ꯀꯦꯖꯤ 3-4ꯔꯣꯝ ꯂꯤꯛꯊꯈꯤꯑꯕ ꯑꯩꯒꯤ꯫ ꯑꯗꯨꯒ ꯍꯧꯖꯤꯛ ꯂꯩꯔꯤꯕ ꯆꯥꯡꯁꯦ ꯁꯤꯗꯒꯤ ꯍꯦꯟꯁꯨ ꯍꯦꯟꯒꯠꯇ꯭ꯔꯦ, ꯂꯤꯛꯁꯨ ꯂꯤꯛꯊꯗ꯭ꯔꯦ꯫ ꯑꯩꯅ ꯇꯟꯅꯁꯨ ꯂꯤꯛꯊꯅꯕ ꯍꯣꯠꯅꯗ꯭ꯔꯦ꯫ ꯕꯠ ꯑꯩ ꯂꯤꯛꯊꯍꯟꯕ ꯉꯝꯃꯦꯕ, ꯏꯂꯥꯏ ꯂꯥꯏꯑꯕ꯫ ꯍꯥꯏꯗꯤ ꯑꯩ ꯄ꯭ꯔꯣꯁꯦꯁꯇꯣ ꯈꯪꯉꯦꯕ, ꯑꯩ ꯏꯁꯥꯒꯤ ꯕꯣꯗꯤꯒꯤ ꯃꯔꯝ, ꯍꯥꯏꯗꯤ ꯃꯑꯣꯡ ꯃꯇꯨꯡ ꯏꯟꯅ ꯀꯃꯥꯏꯅ ꯂꯤꯛꯊꯍꯟꯒꯅꯤ ꯍꯥꯏꯗꯣ꯫ ꯕꯠ ꯑꯩ ꯌꯥꯔꯦ ꯈꯜꯂꯤꯁꯦ꯫ ꯕꯠ ꯈꯤꯇꯪꯒ ꯄꯥꯕꯗꯤ ꯌꯥꯔꯤꯀꯣ꯫ ꯕꯠ ꯑꯩ ꯇꯟꯅ ꯇꯧꯗ꯭ꯔꯦꯕ꯫ ꯌꯥꯔꯅꯤ꯫ ꯃꯤꯅꯤꯠ 2-3, ꯃꯤꯅꯤꯠ 3ꯗꯒꯤꯅ ꯃꯤꯅꯤꯠ 4ꯔꯣꯝ ꯅꯤꯛꯑꯗꯤꯀꯣ, ꯌꯥꯝ ꯍꯦꯟꯖꯟꯅ ꯐꯖꯅ ꯑꯣꯏꯔꯦ ꯍꯧꯖꯤꯛ꯫ ꯍꯧꯖꯤꯛ ꯑꯩ ꯑꯍꯥꯟꯕꯗꯗꯤ ꯑꯩ ꯀꯣꯜ ꯀꯣꯐꯤꯁꯨ ꯇꯧꯒꯦ ꯇꯧꯔꯝꯃꯦꯕꯀꯣ꯫ ꯑꯁꯤꯅꯅꯦ ꯀꯣꯜ ꯀꯣꯐꯤꯁꯨ ꯁꯦꯝꯕ ꯌꯥꯏ, ꯑꯗꯒꯤ ꯑꯁꯥꯕ ꯍꯣꯠ ꯀꯣꯐꯤ ꯊꯛꯅꯤꯡꯉꯒꯅ ꯍꯣꯠ ꯀꯣꯐꯤꯁꯨ ꯁꯦꯝꯕ ꯌꯥꯏ꯫ ꯑꯗꯣ ꯀꯔꯤꯒꯨꯝꯕꯁꯦ ꯂꯦꯝꯃꯒꯅꯅꯦ ꯐ꯭ꯔꯤꯖꯇ ꯑꯗꯨꯝ ꯊꯝꯃꯁꯨ ꯀꯥꯏꯗꯦ, ꯍꯥꯏꯗꯤ ꯃꯊꯪꯒꯤꯗ ꯍꯌꯦꯡ ꯑꯃꯨꯛ ꯑꯩ ꯊꯛꯅꯤꯡꯉꯁꯨ ꯑꯗꯨꯝ ꯑꯗꯨꯒ ꯁꯪꯒꯣꯝ ꯁꯥꯍꯜꯂꯒ ꯑꯗꯨꯒ ꯑꯗꯨꯝ ꯍꯥꯞꯄꯒ ꯑꯗꯨꯝ ꯊꯛꯄ ꯌꯥꯏꯑꯕ꯫ ꯑꯩꯅ ꯀꯞꯇ ꯇꯧꯒꯦ ꯍꯥꯏꯗꯤ ꯌꯥꯏꯑꯕꯀꯣ, ꯀꯣꯐꯤꯗꯤ ꯑꯣꯕꯤꯌꯁꯂꯤ ꯃꯤ ꯀꯞꯇ ꯊꯛꯅꯩꯅ꯫ ꯑꯩꯅ ꯒ꯭ꯂꯥꯁ ꯇꯧꯔꯤꯁꯤꯅꯅꯦ, ꯍꯥꯏꯗꯤ ꯃꯥꯒꯤ ꯃꯑꯣꯡꯗꯣ ꯃꯄꯥꯟꯗꯒꯤ ꯎꯅꯕꯒꯤ ꯍꯥꯏꯅ ꯑꯩꯅ ꯒ꯭ꯂꯥꯁ ꯇꯧꯔꯤꯅꯦꯕ꯫ ꯑꯗꯣ ꯑꯩ ꯍꯧꯖꯤꯛ ꯍꯣꯠ ꯀꯣꯐꯤꯒꯤ ꯍꯥꯟꯅ ꯁꯦꯝꯃꯒꯦ, ꯀꯣꯜ ꯀꯣꯐꯤ ꯑꯃꯨꯛ ꯀꯣꯟꯅ ꯁꯦꯝꯒꯦ꯫ ꯑꯩꯅꯅꯦ ꯀꯣꯜ ꯀꯣꯐꯤꯒꯤꯗꯃꯛꯇ ꯑꯥꯏꯁ ꯀ꯭ꯌꯨꯕ ꯁꯦꯝꯃꯒ ꯊꯝꯃꯦꯕ ꯐ꯭ꯔꯤꯖꯇ꯫ ꯁꯪꯒꯣꯝ ꯍꯥꯞꯄꯒꯦ ꯍꯧꯖꯤꯛ꯫ ꯌꯥꯔꯦ꯫ ꯍꯥꯟꯅ ꯈꯤꯇꯪ ꯇ꯭ꯔꯥꯏ ꯇꯧꯔ ꯌꯦꯡꯁꯤꯀꯣ꯫ ꯍꯦ ꯏꯁꯣꯔ, ꯍꯥꯎꯍꯟꯕꯤꯔꯝꯃꯨꯀꯣ꯫ ꯇꯊꯥꯁꯇꯨ꯫ ꯍꯥꯞꯄꯁꯤꯀꯣ, ꯌꯦꯡꯁꯤ ꯀꯃꯥꯏꯅ ꯇꯧꯋꯦꯅ꯫ ꯐꯖꯅꯗꯤ ꯑꯣꯏꯔꯦ꯫ ꯑയ്ꯌꯥ, ꯇꯥꯁꯨ ꯇꯥꯗꯦ꯫ ꯑꯣ, ꯇꯥꯔꯦ, ꯇꯥꯔꯦ꯫ ꯋꯥꯎ! ꯑꯩꯌꯥ! ꯀꯌꯥꯝ ꯍꯥꯞꯇꯣꯏꯅꯣ ꯁꯤꯗꯤ? ꯌꯥꯍꯜꯂꯁꯤꯔꯥ? ꯈꯤꯇꯪꯒ ꯍꯥꯞꯀꯦ꯫ ꯀꯌꯥꯝ ꯐꯖꯩꯅꯣ ꯌꯦꯡꯉꯨ꯫ ꯋꯥꯎ! ꯑꯩ ꯈꯔ ꯊꯝꯃꯦꯀꯣ, ꯀꯣꯜ ꯀꯣꯐꯤꯒꯤ꯫ ꯃꯑꯣꯡꯁꯦ ꯌꯦꯡꯉꯨ꯫ ꯍꯥꯏꯗꯤ ꯀꯣꯡꯒꯣꯟ ꯀꯥꯕꯁꯦ ꯐꯖꯅ ꯀꯥꯔꯒ ꯂꯩꯕꯣ꯫ ꯑꯩ ꯍꯧꯖꯤꯛ ꯃꯤꯛꯁ ꯇꯧꯔꯒꯦꯀꯣ꯫ ꯃꯤꯛꯁꯇꯤ ꯑꯣꯏꯀꯣ, ꯑꯣꯏꯔꯁꯨ ꯀꯣꯡꯒꯣꯟ ꯀꯥꯅ ꯂꯩꯔꯤꯁꯦ ꯌꯦꯡꯉꯨ꯫ ꯑꯩ ꯍꯧꯖꯤꯛ ꯊꯛꯑꯒ ꯌꯦꯡꯉꯒꯦ꯫ ꯃꯈꯥꯁꯤꯁꯨ ꯀꯣꯐꯤꯒꯤ ꯃꯆꯨ ꯑꯣꯜꯂꯛꯑꯦ ꯈꯔ ꯈꯔ꯫ ꯊꯛꯑꯒ ꯌꯦꯡꯉꯁꯤꯀꯣ꯫ ꯀꯣꯡꯒꯣꯟ ꯑꯗꯨꯝ ꯀꯥꯅ ꯂꯩꯔꯤꯁꯦ ꯌꯦꯡꯉꯨ꯫ ꯍꯥꯎꯏꯅꯦ꯫ ꯍꯥꯎꯏꯌꯦ, ꯁꯤꯗꯤ ꯊꯛꯄ ꯌꯥꯏꯌꯦ꯫ ꯐꯖꯗ꯭ꯔꯥ ꯌꯦꯡꯉꯨ꯫ ꯀꯃꯥꯏꯅ ꯇꯧꯏ ꯌꯦꯡꯉꯤꯅꯦꯕ꯫ ꯀꯣꯡꯒꯣꯟ ꯂꯣꯏꯅ ꯃꯊꯛꯇ ꯂꯩꯔꯤꯁꯦ ꯌꯦꯡꯉꯨ꯫ ꯍꯥꯎꯏ, ꯍꯥꯎꯏ꯫ ꯀꯔꯤꯒꯨꯝꯕ ꯑꯩꯅ ꯕꯤꯛ ꯊꯟꯅ ꯁꯦꯝꯃꯝꯃꯗꯤꯅꯦ, ꯀꯣꯡꯒꯣꯟꯁꯦ ꯂꯣꯏꯅ ꯑꯩ ꯊꯛꯄ ꯌꯥꯎꯈꯤꯅꯦꯕ꯫ ꯀꯣꯡꯒꯣꯟꯁꯦ ꯊꯛ ꯊꯛ ꯌꯦꯡꯒꯦ꯫ ꯀꯣꯡꯒꯣꯟ ꯂꯥꯛꯑꯒꯅꯤ ꯍꯥꯎꯔꯤꯁꯦ꯫ ꯀꯣꯡꯒꯣꯟꯗ ꯂꯩꯍꯧꯔꯦ꯫ ꯄꯣꯠꯁꯦ ꯀꯣꯡꯒꯣꯟꯁꯦ ꯄꯨꯟꯅ ꯂꯥꯛꯑꯗꯤ ꯐꯕ꯫ ꯀꯣꯡꯒꯣꯟꯁꯦ ꯍꯥꯏꯗꯤ ꯑꯩꯅ ꯂꯤꯛꯅ ꯁꯦꯝꯈꯤꯕꯗꯣ ꯇꯧꯔꯤꯅꯦꯕ꯫ ꯀꯞꯇ ꯑꯣꯏꯔꯝꯃꯗꯤꯅꯦ ꯀꯣꯡꯒꯣꯟꯁꯦ ꯊꯛꯄ ꯌꯥꯒꯗꯕꯅꯤ, ꯍꯥꯏꯗꯤ ꯑꯗꯨꯒꯤ ꯀ꯭ꯋꯥꯟꯇꯤꯇꯤꯗ ꯁꯦꯝꯃꯤꯅꯦꯕ꯫ ꯕꯠ ꯑꯩꯅ ꯒ꯭ꯂꯥꯁ ꯇꯧꯔꯤꯁꯤꯅ ꯃꯄꯥꯟꯗꯒꯤ ꯂꯣꯏꯅ ꯎꯕ ꯐꯪꯅꯕ ꯍꯥꯏꯅ ꯇꯧꯔꯤꯅꯦꯕ꯫ ꯀꯣꯡꯒꯣꯟ ꯂꯥꯛꯑꯦ꯫ ꯍꯥꯎꯋꯦ, ꯍꯥꯎꯋꯦ꯫ ꯄꯥꯝꯃꯨꯗ꯭ꯔꯣ? ꯍꯧꯖꯤꯛ ꯉꯥꯏꯍꯥꯛ ꯂꯩꯔꯒ ꯑꯩ ꯀꯣꯜ ꯀꯣꯐꯤꯒꯤ ꯑꯃꯨꯛ ꯇ꯭ꯔꯥꯏ ꯇꯧꯒꯦ, ꯑꯗꯨ ꯑꯃꯨꯛ ꯌꯦꯡꯍꯜꯂꯛꯀꯦ꯫ ꯅꯨꯡꯗꯥꯡ ꯇꯨꯝꯃꯔꯣꯏꯗ꯭ꯔꯣ? ꯁꯅꯥ, ꯁꯦ, ꯁꯦ, ꯁꯦ꯫ ꯅꯪ ꯅꯨꯡꯗꯥꯡ ꯇꯨꯝꯃꯔꯣꯏꯗ꯭ꯔꯣ? ꯍꯣꯏ, ꯑꯣꯟꯊꯈꯤꯅꯤ, ꯁꯣꯝ ꯑꯣꯟꯊꯈꯤꯅꯤ꯫ ꯏꯃꯥ꯫ ꯑꯣꯏ, ꯑꯣꯏ, ꯑꯣꯏ꯫ ꯇꯨꯝꯅꯤꯡꯕꯅ ꯂꯣꯏ ꯃꯥ꯫ ꯗꯦ꯫ ꯇꯨꯝꯅꯤꯡꯉꯤꯅꯦ꯫ ꯐꯔꯦ, ꯐꯔꯦ, ꯇꯣ ꯍꯧꯗꯣꯛꯎꯔꯅꯨ ꯇꯣ꯫ ꯏꯃꯥ꯫ ꯏꯃꯥ꯫ ꯀꯅꯥ ꯂꯥꯛꯑꯦ ꯌꯦꯡꯉꯨꯗꯨ꯫ ꯗꯦ꯫ ꯃꯁꯛꯁꯦ ꯌꯦꯡꯉꯨ꯫ ꯄꯄꯥ ꯂꯥꯛꯑꯦ ꯇꯨ, ꯄꯄꯥ ꯂꯥꯛꯑꯦ ꯇꯨ꯫ ꯃꯥ ꯆꯈꯥꯏꯗꯣꯏꯅꯦ, ꯃꯥꯅ ꯇꯧ꯫ ꯍꯧꯒꯠꯄꯗ ꯉꯥꯏꯔꯤ, ꯆꯈꯥꯏꯔꯣꯏ ꯃꯥꯅ ꯇꯧꯒꯦ꯫ ꯃꯥ꯫ ꯃꯉꯛ ꯍꯥꯏꯗꯤ ꯇꯧꯔꯝꯃꯦꯗꯣ ꯌꯦꯡꯉꯣ꯫ ꯇꯧꯕꯤꯅꯨꯅꯦ꯫ ꯃꯥꯏꯁꯦ ꯊꯥꯔꯛꯑꯅꯦꯅ ꯃꯥꯏ ꯈꯨꯝꯖꯤꯜꯂꯤꯅꯦꯕ꯫ ꯍꯧꯖꯤꯛ ꯑꯩ ꯀꯣꯜ ꯀꯣꯐꯤ ꯑꯃ ꯇ꯭ꯔꯥꯏ ꯇꯧꯔꯒꯦꯀꯣ꯫ ꯀꯣꯜ ꯀꯣꯐꯤꯒꯤꯗꯃꯛꯇ ꯐꯥꯔꯁꯇ ꯑꯩ ꯑꯥꯏꯁ ꯀ꯭ꯌꯨꯕ ꯍꯥꯞꯀꯅꯦꯕ꯫ ꯃꯔꯤꯈꯛ ꯍꯥꯞꯄꯒꯦ꯫ ꯌꯥꯔꯗ꯭ꯔꯣ ꯃꯔꯤꯁꯤꯅ? ꯑꯃꯈꯛ ꯍꯥꯞꯄꯒꯦ꯫ ꯑꯥꯏꯁ ꯀ꯭ꯌꯨꯕ ꯃꯉꯥꯁꯤꯒ ꯑꯩ ꯁꯪꯒꯣꯝ ꯑꯁꯤ ꯍꯥꯞꯄꯒꯦ꯫ ꯁꯪꯒꯣꯝꯁꯦ ꯃꯄꯪ ꯇꯥꯔꯛꯀꯗ꯭ꯔꯥ ꯍꯥꯏꯅ꯫ ꯍꯧꯖꯤꯛ ꯁꯤ ꯑꯃꯨꯛ ꯌꯦꯡꯉꯁꯤ ꯀꯃꯥꯏꯅ ꯇꯧꯋꯤ꯫ ꯍꯥꯞꯄꯒꯦꯀꯣ꯫ ꯈꯪꯗꯦ, ꯎꯕꯗꯗꯤ ꯌꯥꯝ ꯐꯖꯩ꯫ ꯑꯇꯩꯗꯤ ꯈꯪꯗꯦ꯫ ꯑꯁ, ꯇꯄꯤ ꯇꯄꯤꯅ ꯃꯈꯥꯗ ꯆꯦꯟꯊꯔꯤꯁꯦ ꯌꯦꯡꯉꯨ꯫ ꯁꯦ ꯎꯕ꯭ꯔꯥ ꯌꯦꯡꯉꯨ꯫ ꯆꯦꯟꯊꯔꯤꯅꯦꯕ ꯃꯥꯏꯁꯦ ꯈꯔ ꯈꯔ ꯃꯅꯨꯡꯗ꯫ ꯔꯣꯁ ꯆꯪꯉꯤꯅꯦꯕ꯫ ꯐꯖꯅ ꯆꯦꯟꯊꯔꯦ ꯃꯥꯁꯦ ꯃꯈꯥꯗ꯫ ꯈꯨꯍꯥꯎ ꯑꯃ꯫ ꯑꯩ ꯄꯣꯠ ꯑꯃꯗꯤ ꯈꯪꯉꯦ꯫ ꯑꯣꯈꯥꯏꯔ ꯌꯦꯡꯒꯦ ꯀꯃꯥꯏꯅ ꯇꯧꯏ꯫ ꯁꯤꯁꯨ ꯁꯨꯝ ꯇꯥꯎ ꯂꯩ, ꯑꯣꯈꯥꯏꯔꯁꯨ꯫ ꯑꯩꯅ ꯄꯣꯠ ꯑꯃꯗꯤ ꯈꯪꯉꯦꯀꯣ꯫ ꯀꯔꯤꯒꯨꯝꯕ ꯀꯣꯐꯤꯁꯦ ꯈꯤꯇꯪ ꯁ꯭ꯇ꯭ꯔꯣꯡ ꯑꯣꯏꯅ ꯊꯛꯄ ꯄꯥꯝꯃꯒꯗꯤ, ꯀꯩꯅꯣꯁꯦ, ꯀꯣꯐꯤ ꯁꯨꯃꯥꯏꯅ ꯅꯤꯛꯄ ꯀꯣꯐꯤꯁꯦ ꯈꯔ ꯌꯥꯝꯅ ꯍꯥꯞ ꯇꯥꯕ꯫ ꯍꯣꯠ ꯀꯣꯐꯤꯗ ꯉꯁꯥꯏ ꯑꯩꯅ ꯈꯤꯇꯪ ꯀꯩꯅꯣ ꯍꯥꯞꯈꯤꯕ ꯆꯥꯡꯗꯣ, ꯑꯗꯨꯗꯒꯤ ꯁꯤꯒꯅ ꯍꯧꯖꯤꯛ ꯈꯔ ꯌꯥꯝ ꯍꯥꯞꯄꯤꯅꯦꯕ꯫ ꯑꯗꯨꯅ ꯁꯤꯅ ꯈꯔ ꯁ꯭ꯇ꯭ꯔꯣꯡ ꯑꯣꯏ꯫ ꯉꯁꯥꯏꯗꯨꯅ ꯂꯥꯏꯠꯇꯒꯤꯅ ꯅꯣꯔꯃꯦꯜ ꯑꯣꯏꯀꯣ꯫ ꯑꯩꯗꯤ ꯉꯁꯥꯏꯗꯨꯁꯨ ꯍꯥꯎꯏ, ꯁꯤꯁꯨ ꯍꯥꯎꯏ, ꯑꯩ ꯑꯅꯤꯃꯛ ꯍꯩꯅꯩꯌꯦꯕ꯫ ꯑꯗꯣ ꯀꯔꯤꯒꯨꯝꯕ ꯁ꯭ꯇ꯭ꯔꯣꯡ ꯊꯛꯅꯤꯡꯉꯒꯅ ꯈꯤꯇꯪ ꯍꯦꯟꯅ ꯍꯥꯞꯄꯣ, ꯑꯗꯣ ꯂꯥꯏꯠ ꯊꯛꯅꯤꯡꯉꯒꯅ ꯈꯤꯇꯪ ꯋꯥꯇꯛ ꯍꯥꯞꯄꯣ꯫ ꯑꯗꯣ ꯑꯗꯨꯝ ꯊꯛꯑꯒ ꯑꯗꯨꯝ ꯌꯦꯡꯕꯁꯨ ꯌꯥꯏꯅꯦ, ꯀꯔꯤꯒꯨꯝꯕ ꯋꯥꯇꯛ ꯇꯧꯔꯒꯅ ꯈꯔꯒ ꯍꯥꯞꯄꯒ ꯑꯃꯨꯛ ꯊꯛꯄꯁꯨ ꯌꯥꯏ꯫ ꯑꯗꯨ ꯑꯗꯨꯃꯥꯏꯅ ꯇꯧꯒꯦꯁꯨ ꯌꯥꯏ꯫ ꯕꯠ ꯐꯖꯅ ꯍꯥꯎꯔꯦ, ꯑꯩꯈꯣꯏ ꯔꯦꯁꯇꯨꯔꯦꯟ ꯁ꯭ꯇꯥꯏꯜꯒ ꯑꯣꯏꯔꯦꯕ ꯐꯖꯅ꯫ ꯑꯩꯈꯣꯏꯒꯤ ꯑꯣꯂꯥꯡꯕ ꯑꯏꯪꯕꯁꯨ ꯊꯛꯅꯤꯡꯕ, ꯑꯗꯩ ꯀꯣꯐꯤꯁꯨ ꯊꯛꯅꯤꯡꯕ, ꯕꯠ ꯀꯣꯐꯤꯗꯤ ꯁꯥꯕꯅꯤꯅ ꯑꯁꯥꯕꯗꯣ ꯊꯛꯅꯤꯡꯗꯕ, ꯕꯠ ꯑꯏꯪꯕꯁꯨ ꯊꯛꯅꯤꯡꯕ, ꯑꯗꯨꯃꯥꯏꯅ ꯑꯣꯏꯕ ꯇꯥꯔꯗꯤꯅꯦ, ꯁꯨꯃꯥꯏꯅ ꯁꯦꯝꯃꯒ ꯊꯛꯄ ꯌꯥꯏ꯫ ꯏꯂꯥꯏ ꯂꯥꯏꯅ ꯖꯁ ꯑꯥꯏꯁ ꯀ꯭ꯌꯨꯕ ꯁꯦꯝꯃꯒ ꯊꯝꯃꯣ, ꯁꯪꯒꯣꯝꯁꯨ ꯂꯩꯔꯅꯤ ꯌꯨꯝꯗ, ꯑꯗꯨꯒ ꯍꯧꯖꯤꯛꯀꯤꯁꯦ ꯀꯣꯐꯤ ꯈꯤꯇꯪ ꯍꯥꯞꯆꯤꯜꯂꯣ, ꯆꯤꯅꯤ ꯈꯔ ꯍꯥꯞꯆꯤꯜꯂꯣ꯫ ꯆꯤꯅꯤ ꯇꯧꯕꯇꯕꯨ ꯆꯤꯅꯤ ꯈꯤꯇꯪꯗꯤ ꯌꯥꯝꯍꯟꯇꯥꯏꯀꯣ, ꯊꯨꯝꯍꯟꯒꯦ ꯍꯥꯏꯔꯗꯤ꯫ ꯑꯗꯨꯗꯣ ꯅꯤꯛꯑꯒ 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 ꯑꯗꯨꯝ ꯊꯝꯃꯣ꯫ ꯑꯗꯨꯗꯨꯅ ꯊꯛꯅꯤꯡꯕ ꯃꯇꯝꯗ ꯍꯥꯞꯄ ꯍꯥꯞꯄꯒ ꯊꯛꯄ ꯌꯥꯏ꯫ ꯐ꯭ꯔꯤꯖꯇ ꯑꯗꯨꯝ ꯊꯝꯕ ꯌꯥꯏꯑꯕꯀꯣ꯫ ꯑꯗꯩ ꯊꯛꯅꯤꯡꯕ ꯃꯇꯝꯗ ꯄꯨꯊꯣꯛꯑꯒ ꯑꯃꯨꯛꯀ ꯉꯥꯏꯍꯥꯛꯇꯪ ꯅꯤꯛꯎ꯫ ꯅꯤꯛ ꯂꯩꯕ ꯂꯣꯏꯕ ꯄꯣꯠꯇꯣ ꯃꯤꯅꯤꯠ ꯑꯃꯔꯣꯝ, ꯃꯤꯅꯤꯠ ꯑꯃ ꯐꯥꯔꯁꯨ ꯌꯥꯏꯗ, 30-50 ꯁꯦꯀꯦꯟ ꯈꯛ ꯅꯤꯛꯑꯒꯅꯦ, ꯑꯃꯨꯛ ꯍꯩꯔꯣ, ꯑꯗꯨꯃꯥꯏꯅ ꯇꯧꯔꯒ ꯑꯗꯨꯝ ꯊꯛꯄ ꯌꯥꯏ, ꯀꯩꯁꯨꯝ ꯀꯥꯏꯗꯦ꯫ ꯍꯥꯎꯔꯦ꯫ ꯑꯩꯗꯤ ꯍꯧꯖꯤꯛ ꯁꯨꯃꯥꯏꯅ ꯁꯦꯝꯃ ꯁꯦꯝꯃ ꯊꯝꯃꯅꯦꯕ꯫ ꯊꯛꯅꯤꯡ ꯃꯇꯝ ꯊꯛꯄ ꯌꯥꯔꯦ꯫ ꯂꯣꯏꯔꯦ꯫ ꯁꯤꯁꯨ ꯀꯣꯡꯒꯣꯟ ꯆꯥꯊꯣꯛꯀꯦ, ꯄꯥꯝꯃꯨꯏ꯫ ꯀꯣꯡꯒꯣꯟꯁꯤꯗ ꯆꯥꯒꯗꯕ ꯑꯣꯏꯔꯗꯤꯅꯦ, ꯃꯤꯛꯁ ꯇꯧꯔꯒ ꯊꯛꯑꯣ꯫ ꯑꯗꯨ ꯅꯠꯇ꯭ꯔꯗꯤ ꯈꯔ ꯈꯥꯇꯛ ꯂꯥꯛꯏ꯫ ꯃꯤꯛꯁ ꯇꯧꯔ ꯊꯛꯄꯗꯤ ꯍꯥꯎꯋꯦ꯫ ꯍꯥꯎꯔꯦ꯫ ꯑꯩꯒꯤ ꯁꯛꯁꯦꯁꯐꯨꯜ ꯑꯣꯏꯔꯦ꯫ ꯑꯩ ꯉꯁꯤꯒꯤ ꯚꯤꯗꯤꯑꯣꯁꯦ ꯑꯩ ꯁ꯭ꯋꯥꯏꯁꯤꯗ ꯂꯣꯏꯁꯤꯟꯅꯕ ꯇꯧꯔꯒꯦ꯫ ꯑꯩꯈꯣꯏ ꯆꯥꯛꯁꯨ ꯆꯥꯗꯣꯔꯤꯅꯦꯕ꯫ ꯑꯩꯗꯤ ꯃꯕꯨꯛꯄꯨ ꯊꯟꯒꯠꯂꯦ ꯀꯣꯐꯤ ꯊꯛꯇꯅ꯫ ꯕꯠ ꯑꯩ ꯆꯥꯛꯀꯤ ꯃꯐꯝ ꯇꯣꯉꯥꯜꯂꯤꯗ, ꯑꯗꯨꯅ ꯑꯩ ꯁꯤꯌꯣꯔ ꯆꯥꯒꯅꯤ꯫ ꯚꯤꯗꯤꯑꯣꯁꯦ ꯑꯩ ꯁ꯭ꯋꯥꯏꯁꯤꯗ ꯁꯨꯝ ꯂꯣꯏꯁꯤꯜꯂꯒꯦ꯫ ꯃꯊꯪꯗ ꯑꯃꯨꯛ ꯎꯅꯔꯁꯤ꯫ ꯕꯥꯏ ꯕꯥꯏ꯫